ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯏꯆꯥ ꯂꯥꯏꯁꯪ ꯍꯥꯏꯔꯤꯕ ꯋꯥꯔꯤ ꯑꯗꯨꯒꯤ 9ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯂꯤꯛꯂꯥꯅ ꯕꯨꯔꯨꯡ ꯕꯨꯔꯨꯡ ꯆꯦꯟꯈꯠꯂꯛꯄ ꯑꯗꯨꯗ ꯆꯅꯨꯅ, "ꯍꯩꯃꯥ, ꯀꯩꯗꯧꯔꯒꯦꯅꯦ ꯅꯪꯕꯣ?" ꯍꯥꯏꯗꯨꯅ ꯍꯪꯉꯤ꯫ ꯂꯤꯛꯂꯥꯗꯣ ꯐ꯭ꯔꯪ ꯐ꯭ꯔꯪ ꯆꯣꯡꯗꯨꯅ ꯀꯞꯄꯤ꯫ ꯑꯗꯨꯒ, "ꯏꯅꯝꯃ, ꯑꯩꯒꯤ ꯈꯣꯡꯗ ꯀꯩꯅꯣꯝꯅ ꯃꯥꯔꯛꯑꯦ꯫ ꯅꯈꯣꯏꯒꯤ ꯄꯨꯈ꯭ꯔꯤꯒꯤ ꯃꯅꯨꯡꯁꯤꯗ ꯀꯔꯤ ꯉꯥ ꯂꯩꯕꯒꯦ?" ꯍꯥꯏꯗꯨꯅ ꯍꯪꯉꯤ꯫ ꯆꯅꯨꯅ, "ꯍꯥꯏ, ꯉꯥꯕꯨꯗꯤ ꯂꯩꯕꯅꯤ꯫ ꯑꯗꯣ ꯀꯩꯗꯧꯔꯒꯦ ꯅꯪꯕꯣ?" ꯑꯗꯨꯝꯅ ꯍꯥꯏꯔꯛꯄꯗ ꯂꯤꯛꯂꯥꯅ ꯃꯍꯥꯛꯀꯤ ꯐꯅꯦꯛ ꯑꯗꯣ ꯈꯔ ꯇꯥꯈꯠꯇꯨꯅ ꯌꯦꯡꯉꯤ꯫ ꯃꯇꯝ ꯑꯗꯨꯗ ꯑꯉꯥꯡ ꯅꯨꯄꯤ ꯃꯆꯥ ꯑꯃꯒꯤ ꯃꯈꯨꯠꯀꯤ ꯃꯔꯤꯗ ꯂꯤꯛꯂꯥꯒꯤ ꯈꯨꯕꯣꯝ ꯑꯗꯨꯗ ꯃꯔꯝ ꯇꯥꯔꯒ ꯂꯩꯔꯝꯃꯤ꯫ ꯃꯗꯨ ꯎꯔꯨꯕꯗꯒꯤꯗꯤ ꯂꯤꯛꯂꯥꯗꯣ ꯑꯃꯨꯛꯀ ꯍꯦꯟꯅ ꯀꯤꯗꯨꯅ, "ꯌꯦꯡꯉꯨ ꯏꯅꯝꯃ, ꯌꯦꯡꯉꯨ ꯏꯅꯝꯃ, ꯃꯃꯤ ꯇꯥꯔꯝꯃꯤ, ꯈꯨꯠꯀꯤ ꯃꯃꯤ ꯇꯥꯔꯝꯃꯤ!" ꯑꯁꯨꯝꯅ ꯀꯣꯏꯂꯥꯎ ꯂꯥꯎꯗꯨꯅ ꯀꯞꯄ ꯑꯗꯨꯗ ꯌꯨꯝꯂꯣꯟ ꯀꯩꯔꯣꯟꯅꯕꯁꯤꯡ ꯑꯃꯗꯤ ꯏꯪꯈꯣꯜꯗ ꯊꯕꯛ ꯁꯨꯗꯨꯅ ꯂꯩꯔꯝꯕ ꯃꯤꯑꯣꯏꯁꯤꯡ, "ꯀꯩꯗꯧꯅꯕ ꯌꯥꯎꯔꯕꯒꯦ ꯅꯈꯣꯏꯅ ꯄꯨꯈ꯭ꯔꯤ ꯃꯄꯥꯟ ꯑꯗꯨꯗ ꯀꯣꯏꯂꯥꯎ ꯂꯥꯎꯔꯤꯕꯗꯨꯕꯨ? ꯑꯉꯥꯡꯁꯤꯡ ꯏꯁꯤꯡꯗ ꯇꯥꯕ ꯌꯥꯎꯕ꯭ꯔꯥ?" ꯍꯥꯏꯗꯨꯅ ꯆꯪꯁꯤꯜꯂꯛꯂꯦ꯫ ꯃꯇꯝ ꯑꯗꯨꯗ ꯂꯤꯛꯂꯥꯅ ꯀꯞꯇꯨꯅ ꯍꯧꯖꯤꯛ ꯃꯉꯣꯟꯗ ꯇꯧꯈꯤꯕꯁꯤꯡ ꯂꯣꯏꯅꯃꯛ ꯇꯝꯕꯒ ꯂꯣꯏꯅꯅ ꯃꯥꯒꯤ ꯃꯐꯥꯏꯒꯜꯗ ꯇꯥꯔꯤꯕ ꯃꯃꯤ ꯑꯗꯣ ꯎꯍꯜꯂꯤ꯫ ꯃꯗꯨ ꯎꯕꯗ ꯃꯌꯥꯝꯁꯨ ꯄꯨꯡꯉꯛ ꯉꯛꯂꯦ꯫ "ꯀꯔꯤꯅꯣ ꯍꯟꯗꯛ ꯑꯩꯈꯣꯏ ꯂꯩꯀꯥꯏ ꯑꯁꯤꯗ ꯇꯧꯔꯛꯂꯤꯕꯁꯤꯕꯣ? ꯅꯨꯄꯤ ꯃꯤꯔꯣꯟꯕꯤꯁꯤꯡꯒꯤ ꯃꯆꯥ ꯃꯊꯪ ꯃꯊꯪ ꯀꯥꯏꯕꯗ ꯅꯠꯇꯅ ꯄꯨꯈ꯭ꯔꯤꯗ ꯄꯨꯈ꯭ꯔꯤ ꯏꯁꯤꯡ ꯆꯥꯝꯕ, ꯐꯤ ꯆꯥꯝꯕ ꯅꯨꯄꯤ ꯐꯥꯎꯕ ꯃꯈꯣꯡꯗ ꯃꯈꯨꯠꯇ ꯌꯥꯟꯗꯨꯅ ꯂꯥꯏ ꯂꯧꯅꯕ ꯍꯣꯠꯅꯔꯛꯂꯦ꯫ ꯅꯨꯄꯤꯗ ꯂꯣꯏꯅꯃꯛ ꯇꯥꯏꯅꯔꯤꯕꯁꯤꯕꯨ ꯀꯝꯗꯧꯔꯤꯕ ꯖꯥꯠꯅꯣ?" ꯍꯥꯏꯗꯨꯅ ꯃꯌꯥꯝꯗꯣ ꯋꯥ ꯋꯥ ꯉꯥꯡꯅꯔꯤ꯫ ꯃꯁꯤꯒꯤ ꯃꯇꯨꯡ ꯂꯤꯛꯂꯥꯗꯣ ꯆꯅꯨꯗ, "ꯑꯩ ꯌꯨꯝ ꯑꯁꯤꯗ ꯂꯩꯕ ꯉꯝꯖꯔꯔꯣꯏ, ꯑꯩ ꯆꯠꯂꯒꯅꯤ" ꯍꯥꯏꯗꯨꯅ ꯃꯍꯥꯛꯇꯤ ꯃꯐꯤ ꯌꯣꯝꯈ꯭ꯔꯦ꯫ ꯑꯗꯨꯒ ꯌꯨꯝꯒꯤ ꯃꯤꯗ ꯂꯥꯛꯅꯕꯁꯨ ꯍꯥꯏꯈꯤ꯫ ꯆꯅꯨꯁꯨ ꯎꯄꯥꯏ ꯂꯩꯇ꯭ꯔꯦ꯫ ꯇꯧꯔꯛꯂꯤꯕ ꯃꯑꯣꯡ ꯑꯁꯤꯗ ꯈꯥꯝꯕ ꯉꯝꯗ꯭ꯔꯗꯨꯅ, "ꯍꯣꯏ, ꯍꯣꯏ, ꯐꯔꯦ, ꯐꯔꯦ, ꯅꯪꯁꯨꯅꯦ ꯈꯨꯗꯣꯡꯊꯤꯕ ꯊꯣꯛꯇ꯭ꯔꯤꯉꯩꯗ ꯌꯨꯝꯗ ꯍꯜꯂꯣ꯫ ꯑꯩꯈꯣꯏꯁꯨ ꯅꯪꯅ ꯈꯨꯗꯣꯡꯊꯤꯕ ꯊꯣꯛꯂꯕꯗꯤ ꯅꯨꯡꯉꯥꯏꯍꯧꯔꯔꯣꯏ" ꯍꯥꯏꯗꯨꯅ ꯑꯗꯨꯃꯛ ꯊꯥꯗꯣꯛꯈ꯭ꯔꯦ꯫ ꯂꯤꯛꯂꯥꯗꯣ ꯃꯈꯣꯏꯒꯤ ꯌꯨꯝꯒꯤ ꯃꯃꯥꯒ ꯃꯄꯥꯒ ꯂꯥꯛꯇꯨꯅ ꯂꯧꯈ꯭ꯔꯦ꯫ ꯍꯧꯖꯤꯛ ꯃꯇꯝꯁꯤ ꯑꯌꯨꯛꯀꯤ ꯄꯨꯡ 10 ꯈꯔ ꯍꯦꯟꯖꯤꯟꯈ꯭ꯔꯦ꯫ ꯆꯅꯨꯗꯣ ꯐꯤꯔꯣꯟ ꯁꯨꯕ ꯂꯣꯏꯁꯤꯜꯂꯕ ꯃꯇꯨꯡꯗ ꯄꯂꯥꯡꯈꯣꯛꯇ ꯀꯥꯕꯛ ꯀꯥꯕꯛ ꯐꯧꯗꯣꯛꯏ꯫ ꯑꯗꯨꯒ ꯏꯃꯨꯡꯗ ꯆꯪꯉꯛꯇꯨꯅ ꯇꯨꯃꯤꯟꯅ ꯃꯥꯒꯤ ꯀꯥꯗ ꯐꯃꯨꯡꯗ ꯐꯝꯂꯒ ꯂꯩꯔꯤ꯫ "ꯀꯔꯤꯅꯣ ꯑꯩꯈꯣꯏꯒꯤ ꯌꯨꯝ ꯑꯁꯤꯗ ꯍꯟꯗꯛ ꯃꯔꯛ ꯇꯧꯔꯛꯂꯤꯕ ꯑꯁꯤꯕꯨ?" ꯍꯥꯏꯗꯨꯅ꯫ ꯇꯥꯟꯖꯥ ꯑꯗꯨꯗ ꯁꯨꯃꯥꯡꯗ ꯑꯉꯥꯡ ꯅꯨꯄꯤ ꯃꯆꯥ ꯑꯃꯅ ꯅꯣꯛꯈꯤꯗꯨꯅ ꯀꯣꯏꯆꯦꯟ ꯆꯦꯟꯗꯨꯅ ꯁꯥꯟꯅꯕꯒꯤ ꯈꯣꯟꯖꯦꯜ ꯑꯃ ꯇꯥꯔꯛꯏ꯫ ꯈꯣꯟꯖꯦꯜ ꯑꯗꯨ ꯇꯥꯔꯨꯕꯗ ꯆꯅꯨꯗꯣ ꯀꯔꯤ ꯈꯜꯂꯨꯔꯕꯅꯣ ꯈꯪꯗꯦ꯫ "ꯀꯅꯥ ꯀꯅꯥꯒꯤ ꯑꯉꯥꯡꯁꯤꯡꯅꯣ ꯁꯨꯃꯥꯡꯗ ꯂꯥꯡꯂꯤꯕꯗꯣ? ꯑꯩꯅ ꯊꯣꯛꯂꯒꯅ ꯀ꯭ꯔꯥꯡ ꯁꯦꯒꯥꯏꯔꯕꯗꯤ, ꯈꯥ ꯋꯥꯡ ꯂꯪꯂꯕꯗꯤ ꯅꯈꯣꯏ ꯃꯥꯏꯀꯩ ꯉꯥꯛꯄ ꯂꯥꯏꯁꯤꯡꯅ ꯍꯔꯥꯎꯅꯤꯅꯦ" ꯍꯥꯏꯗꯨꯅ ꯈꯪꯁꯥꯎ ꯁꯥꯎꯗꯨꯅ ꯂꯥꯎꯏ꯫ ꯆꯅꯨꯅ ꯑꯗꯨꯝꯅ ꯂꯥꯎꯔꯨꯕ ꯑꯗꯨꯗ ꯁꯨꯃꯥꯡꯗꯒꯤ ꯅꯨꯄꯤ ꯑꯃꯅ, "ꯀꯔꯤꯅꯣꯅꯦꯍꯦ ꯆꯅꯨ, ꯑꯗꯨꯛ ꯁꯥꯎꯅ ꯂꯩꯔꯝꯃꯤꯕꯗꯨꯕꯣ?" ꯍꯥꯏꯗꯨꯅ ꯂꯥꯎꯔꯛꯄꯗ ꯆꯅꯨ, "ꯍꯩꯃꯥ, ꯑꯁꯤꯃꯗꯤ ꯑꯁꯦꯡꯕ ꯑꯉꯥꯡ ꯑꯣꯏꯔ ꯃꯥꯜꯂꯦ꯫ ꯀꯅꯥꯅꯣ ꯁꯨꯃꯥꯡꯗ ꯂꯩꯔꯤꯕꯗꯨꯕꯣ?" ꯍꯥꯏꯗꯨꯅ ꯆꯅꯨꯗꯣ ꯄꯔꯞ ꯄꯔꯞ ꯊꯣꯛꯂꯛꯏ꯫ ꯃꯇꯝ ꯑꯗꯨꯗ ꯃꯈꯣꯏꯒꯤ ꯂꯩꯀꯥꯏꯗ ꯐꯤ ꯈꯣꯝꯕ ꯂꯥꯛꯄ ꯅꯨꯄꯤ ꯈꯔ ꯁꯨꯃꯥꯡ ꯐꯥꯎꯔꯛꯄꯗ ꯑꯉꯥꯡ ꯑꯗꯣ ꯄꯨꯔꯒ ꯂꯥꯛꯄꯒꯤ ꯑꯣꯏꯔꯝꯂꯦ꯫ ꯆꯅꯨꯗꯣ ꯍꯥꯏꯐꯦꯠ ꯌꯦꯡꯂꯒ ꯂꯩꯍꯧꯔꯤ꯫ ꯃꯇꯝ ꯑꯗꯨꯗ ꯃꯤꯑꯣꯏꯁꯤꯡ ꯑꯗꯨꯅꯁꯨ ꯆꯅꯨꯅ ꯃꯥꯡꯒꯣꯜ ꯊꯣꯛꯂꯛꯄꯗꯨ ꯎꯕꯗ ꯃꯈꯣꯏꯁꯨ ꯍꯜꯗꯨꯅ, "ꯆꯅꯨ, ꯅꯪꯕꯨ ꯀꯩꯗꯧꯔꯕꯒꯦ? ꯅꯪꯉꯣꯟꯗꯒꯤ ꯑꯗꯨꯒꯨꯝꯕ ꯋꯥꯍꯩ ꯋꯥꯇꯥꯗꯤ ꯑꯃꯨꯛꯇ ꯐꯥꯎꯕ ꯇꯥꯗ꯭ꯔꯤ" ꯍꯥꯏꯗꯨꯅ ꯍꯥꯏꯔꯛꯄꯗ, ꯍꯧꯖꯤꯛ ꯐꯤ ꯈꯣꯝꯕ ꯂꯥꯛꯂꯤꯕ ꯀꯥꯡꯕꯨꯁꯤꯡ ꯑꯗꯨꯗ ꯌꯨꯝꯂꯣꯟ ꯀꯩꯔꯣꯟꯅꯕꯁꯤꯡ ꯑꯗꯨꯅ ꯉꯁꯤ ꯑꯌꯨꯛ ꯊꯣꯛꯈ꯭ꯔꯤꯕ ꯊꯧꯗꯣꯛ ꯑꯗꯨꯒꯤ ꯃꯇꯥꯡꯗ ꯂꯣꯏꯅꯃꯛ ꯇꯝꯃꯤ꯫ ꯋꯥꯐꯝ ꯑꯗꯨ ꯇꯥꯕꯗ ꯐꯤ ꯈꯣꯝꯒꯠꯄ ꯂꯥꯛꯂꯤꯕ ꯃꯈꯣꯏꯁꯤꯡ ꯑꯗꯨꯁꯨ ꯈꯔꯗꯤ ꯈꯧꯇꯛ ꯆꯥꯏ꯫ "ꯆꯅꯨ, ꯅꯣꯏꯒꯤ ꯏꯃꯨꯡꯁꯦ ꯂꯥꯏ ꯇꯤꯟ ꯐꯠꯇꯕ ꯂꯩꯕ ꯃꯥꯜꯂꯤ, ꯑꯃꯨꯛꯇꯪ ꯌꯦꯡꯊꯣꯛꯎ" ꯍꯥꯏꯔꯝꯂꯒ ꯃꯈꯣꯏ ꯆꯠꯈ꯭ꯔꯦ꯫ ꯃꯇꯝ ꯑꯗꯨꯗ ꯆꯅꯨꯅ ꯃꯈꯣꯏꯅ ꯄꯨꯔꯒ ꯆꯠꯈ꯭ꯔꯤꯕ ꯑꯉꯥꯡ ꯑꯗꯨꯗ ꯌꯥꯝꯅ ꯃꯨꯟꯅ ꯌꯦꯡꯂꯒ ꯂꯩꯍꯧꯔꯤ꯫ ꯃꯗꯨꯗꯩꯗꯨꯗ ꯑꯉꯥꯡ ꯑꯗꯨ ꯄꯨꯔꯛꯂꯤꯕ ꯃꯃꯥ ꯑꯗꯨꯅ ꯆꯅꯨꯒꯤ ꯃꯤꯠꯌꯦꯡ ꯅꯥꯌꯦꯡ ꯑꯗꯣ ꯀꯤꯔꯗꯨꯅ ꯑꯉꯥꯡ ꯑꯗꯣ ꯁꯠ ꯄꯝꯈꯠꯂꯤ, ꯑꯗꯨꯒ ꯒꯝ ꯒꯝ ꯆꯠꯈ꯭ꯔꯦ꯫ ꯃꯁꯤꯒꯤ ꯃꯇꯨꯡ ꯆꯅꯨꯁꯨ, "ꯀꯅꯥꯒꯤ ꯑꯉꯥꯡꯅꯣꯅꯦ ꯍꯧꯖꯤꯛ ꯑꯩꯅ ꯇꯥꯈ꯭ꯔꯤꯕ ꯈꯣꯟꯖꯦꯜꯗꯨꯒꯣ? ꯃꯁꯤꯒꯤ ꯑꯉꯥꯡ ꯑꯁꯤꯒꯤꯗꯤ ꯃꯥꯟꯗꯦꯗ"꯫ ꯑꯁꯨꯝꯅ ꯋꯥꯈꯜ ꯈꯜꯂꯒ ꯃꯍꯥꯛꯀꯤ ꯀꯥꯗ ꯂꯥꯛꯇꯨꯅ ꯑꯃꯨꯛ ꯐꯝꯂꯔꯤ꯫ ꯇꯥꯟꯖꯥ ꯑꯗꯨꯗ ꯃꯈꯣꯏꯒꯤ ꯌꯨꯝꯒꯤ ꯆꯥꯛꯁꯪꯗ ꯆꯥꯛ ꯏꯁꯤꯡ ꯊꯣꯡꯕꯒꯤ ꯃꯑꯣꯡꯗ ꯆꯒꯞꯅ ꯃꯈꯣꯏꯒꯤ ꯆꯐꯨ ꯑꯗꯨꯒꯤ ꯃꯉꯛꯁꯝꯗ ꯆꯞꯂꯒ ꯂꯩꯕꯥꯛꯇ ꯒ꯭ꯔꯛ ꯒ꯭ꯔꯛ ꯊꯥꯗꯕ, ꯑꯗꯨꯒ ꯃꯩꯇꯥꯟꯁꯤꯡ ꯑꯗꯣ ꯈꯣꯠꯇꯣꯛꯂꯒ ꯃꯩꯇꯥꯟ ꯃꯊꯛ ꯑꯗꯨꯗ ꯆꯐꯨ ꯊꯥꯡꯀꯠꯂꯒ ꯆꯐꯨ ꯑꯗꯣ ꯒ꯭ꯔꯛ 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 ꯂꯩꯗꯨꯅ ꯆꯥꯛ ꯑꯗꯣ ꯑꯣꯠꯄꯒꯤ ꯃꯈꯣꯜꯁꯤꯡ ꯇꯥꯔꯤ꯫ ꯑꯗꯨꯝꯅ ꯆꯥꯛ ꯊꯣꯡꯕ ꯀ꯭ꯔꯣꯛ ꯀ꯭ꯔꯥꯛ ꯀꯦꯔꯦꯡ ꯀꯔꯥꯡ ꯂꯥꯎꯕꯒꯤ ꯃꯈꯣꯜ ꯇꯥꯕꯗꯨꯗ ꯆꯅꯨꯅ, "ꯍꯩꯃꯥ, ꯂꯤꯛꯂꯥ ꯑꯗꯨꯕꯨ ꯆꯠꯂꯅꯤ ꯍꯥꯏꯔꯒ ꯆꯠꯇ꯭ꯔꯕ ꯖꯥꯠꯂꯥ? ꯇꯧꯁꯟꯅꯔꯒ ꯂꯩꯔꯕ ꯖꯥꯠꯂꯥ?" ꯍꯥꯏꯗꯨꯅ ꯃꯍꯥꯛ ꯄꯔꯞ ꯄꯔꯞ ꯆꯥꯛꯁꯪꯂꯣꯝꯗ ꯑꯃꯨꯛ ꯂꯥꯛꯂꯤ꯫ ꯃꯍꯥꯛꯅ ꯆꯥꯛꯁꯪꯂꯣꯝꯗ ꯂꯥꯛꯄ ꯃꯇꯝꯗꯗꯤ ꯀꯔꯤꯁꯨ ꯇꯧꯔꯝꯗꯦ꯫ ꯆꯐꯨꯁꯤꯡ ꯃꯥꯅ ꯉꯍꯥꯟ ꯉꯔꯥꯡ ꯊꯝꯈꯤꯕ ꯃꯐꯝ ꯑꯗꯨꯗ ꯑꯗꯨꯃꯛ ꯂꯩꯔꯝꯂꯤ꯫ ꯑꯗꯨꯒ ꯆꯦꯒꯞꯁꯤꯡꯁꯨ ꯃꯐꯝ ꯆꯥꯅ ꯆꯥꯅ ꯂꯣꯏꯅꯃꯛ ꯂꯩꯔꯝꯂꯤ꯫ ꯇꯧꯔꯤꯕ ꯑꯁꯤꯗ ꯆꯅꯨꯗꯣ ꯌꯥꯝꯅ ꯍꯩꯅꯗ꯭ꯔꯤ꯫ ꯃꯍꯥꯛꯁꯨ ꯌꯨꯝ ꯑꯁꯤꯗ ꯂꯩꯅꯤꯡꯉꯛꯇ꯭ꯔꯤ꯫ ꯃꯍꯥꯛꯅ ꯆꯥꯛꯁꯪ ꯑꯗꯨꯗ "ꯀꯔꯤꯅꯣ ꯇꯧꯔꯤꯕꯁꯤꯕꯨ?" ꯍꯥꯏꯗꯨꯅ ꯃꯪꯂꯒ ꯂꯩꯔꯤꯉꯩ, ꯃꯍꯥꯛꯀꯤꯅ ꯏꯜꯂꯤꯕ ꯏꯟꯅꯐꯤ ꯑꯗꯨꯒꯤ ꯐꯤꯖꯤ ꯑꯗꯨꯗ ꯄꯥꯏꯔꯒ ꯀꯅꯥꯒꯨꯝꯕ ꯑꯃꯅ ꯈꯪꯆꯤꯡ ꯆꯤꯡꯂꯛꯄꯗꯒꯤ ꯆꯅꯨꯗꯣ ꯇꯨꯡꯗ ꯍꯥꯏꯐꯦꯠ ꯍꯜꯂꯤ꯫ ꯑꯗꯨꯝꯅ ꯇꯨꯡꯗ ꯍꯥꯏꯐꯦꯠ ꯍꯜꯂꯛꯄ ꯑꯗꯨꯗ ꯆꯅꯨꯅ "ꯀꯅꯥꯅꯣ ꯐꯤ ꯆꯤꯡꯉꯤꯕꯁꯤꯕꯣ?" ꯍꯥꯏꯗꯨꯅ ꯇꯨꯡꯗ ꯁꯠ ꯂꯩꯊꯣꯛꯇꯨꯅ ꯌꯦꯡꯂꯛꯏ꯫ ꯑꯗꯨꯕꯨ ꯀꯅꯥ ꯑꯃꯠꯇꯗꯤ ꯂꯩꯔꯝꯗꯦ꯫ ꯇꯧꯕꯇꯕꯨ ꯃꯈꯣꯏꯒꯤ ꯌꯨꯝꯒꯤ ꯃꯃꯥꯡ ꯊꯣꯡꯂꯣꯝꯗ ꯍꯧꯗꯣꯡ ꯑꯃꯨꯕꯤ ꯑꯃꯗꯤ ꯐꯟ ꯆꯣꯡꯊꯣꯛꯈꯤꯕꯗꯣ ꯆꯅꯨꯅ ꯎꯍꯧꯔꯤ꯫ ꯃꯗꯨ ꯎꯕꯗ ꯆꯅꯨꯗꯣ ꯁ꯭ꯋꯥꯏ ꯂꯥꯎꯏ, ꯑꯗꯨꯒ ꯃꯇꯣꯝꯇ ꯈꯟꯖꯩ, "ꯍꯧꯖꯤꯛꯀꯤ ꯍꯧꯗꯣꯡ ꯑꯃꯨꯕꯤꯗꯨꯅ ꯑꯩꯒꯤ ꯏꯟꯅꯐꯤ ꯃꯆꯤꯟꯁꯤ ꯆꯤꯡꯂꯤꯕꯁꯤꯅ ꯀꯔꯤꯒꯤꯅꯣ?" ꯆꯅꯨꯗꯣ ꯆꯥꯛꯀ ꯑꯃꯠꯇ ꯊꯣꯡꯗꯦ꯫ ꯃꯍꯥꯛ ꯑꯉꯥꯎꯕꯤ ꯑꯃꯒꯨꯝꯅ ꯖꯒꯥ ꯑꯃꯗ ꯑꯃꯨꯛ ꯆꯠ, ꯃꯨꯔꯨꯝ ꯃꯨꯔꯨꯝ ꯑꯃꯨꯛ ꯁꯣꯟ, ꯖꯒꯥ ꯑꯃꯗ ꯑꯃꯨꯛ ꯆꯠ, ꯃꯨꯔꯨꯝ ꯃꯨꯔꯨꯝ ꯁꯣꯟ ꯑꯃꯨꯛ ꯇꯧꯗꯨꯅ ꯂꯩꯔꯤ꯫ ꯁꯣꯝꯗꯅ ꯕꯣꯒꯦꯜꯗꯣ ꯐꯤ ꯌꯥꯝꯅ ꯀꯟꯅ ꯌꯣꯜꯂꯤꯉꯩ ꯃꯇꯝꯗ ꯑꯉꯥꯡ ꯅꯨꯄꯤ ꯃꯆꯥ ꯑꯃꯅ ꯀꯞꯄꯒꯤ ꯈꯣꯟꯖꯦꯜ ꯑꯔꯥꯞꯄꯗꯒꯤ ꯇꯥꯔꯛꯂꯤ꯫ ꯕꯣꯒꯦꯜꯗꯣ ꯉꯥꯏꯍꯥꯛ ꯁꯨꯝ ꯇꯥꯔꯝꯕꯗꯒꯤ ꯃꯥꯒ ꯐꯝꯃꯤꯟꯅꯔꯤꯕ, ꯐꯤ ꯌꯣꯟꯃꯤꯟꯅꯔꯤꯕ, ꯗꯨꯀꯥꯟ ꯐꯝꯃꯤꯟꯅꯔꯤꯕ, ꯄꯣꯠ ꯆꯩ ꯇꯝꯃꯤꯟꯅꯔꯤꯕꯁꯤꯡ ꯑꯗꯨꯗ, "ꯑꯁꯤꯗ ꯑꯉꯥꯡ ꯅꯨꯄꯤ ꯃꯆꯥ ꯑꯃ ꯉꯁꯥꯏꯗꯒꯤ ꯀꯞꯂꯤꯕꯁꯤꯕꯨ ꯊꯦꯝꯕ ꯌꯥꯗꯕ꯭ꯔꯥ ꯈꯪꯗꯦ꯫ ꯑꯉꯥꯡ ꯑꯁꯦ ꯀꯞꯃꯟꯗꯅ ꯁꯤꯕ ꯇꯥꯔꯦ꯫" ꯕꯣꯒꯦꯜꯅ ꯑꯗꯨꯝꯅ ꯍꯥꯏꯔꯛꯄꯗꯨꯗ ꯃꯍꯥꯛꯀ ꯄꯣꯠ ꯌꯣꯟꯃꯤꯟꯅꯔꯤꯕ ꯃꯤꯑꯣꯏꯁꯤꯡ ꯑꯗꯨꯅ, "ꯀꯔꯤꯅꯣꯅꯦ ꯇꯥ ꯕꯣꯒꯦꯜ, ꯅꯪꯅ ꯍꯥꯏꯔꯤꯕꯗꯨꯕꯣ? ꯁ꯭ꯋꯥꯏꯗꯗꯤ ꯑꯉꯥꯡ ꯀꯞꯄꯒꯤ ꯃꯈꯣꯜ ꯑꯃꯠꯇ ꯇꯥꯗꯦꯗ꯫" ꯑꯗꯨꯝꯅ ꯍꯥꯏꯔꯛꯄꯗ ꯕꯣꯒꯦꯜꯅ, "ꯀꯔꯤꯅꯣꯅꯦ? ꯉꯁꯥꯏ ꯑꯩꯅ ꯂꯥꯛꯄꯗꯒꯤ ꯍꯧꯖꯤꯛ ꯐꯥꯎꯕ ꯀꯞꯂꯤꯕ ꯑꯉꯥꯡ ꯑꯁꯤꯕꯨ ꯅꯈꯣꯏꯕꯨ ꯇꯥꯗꯦ ꯍꯥꯏꯕ?" ꯃꯇꯝ ꯑꯗꯨꯗ ꯂꯩꯔꯤꯕꯁꯤꯡ ꯑꯗꯨꯅ ꯕꯣꯒꯦꯜꯅ ꯐꯥꯒꯤ ꯇꯧꯔꯤ ꯃꯥꯜꯂꯦ ꯈꯟꯗꯨꯅ, "ꯑꯣ, ꯇꯥꯔꯦ, ꯇꯥꯔꯦ, ꯑꯃꯠꯇꯒ ꯅꯠꯇꯦ, ꯃꯔꯤ ꯃꯉꯥꯕꯨ ꯀꯞꯄꯤꯗ" ꯍꯥꯏꯗꯨꯅ ꯐꯥꯒꯤ ꯇꯥꯗꯨꯅ ꯃꯌꯥꯝꯗꯨ ꯅꯣꯛꯏ꯫ ꯃꯇꯝ ꯑꯗꯨꯗ ꯕꯣꯒꯦꯜ ꯋꯥ ꯃꯈꯥ ꯇꯥꯔꯨꯗ꯭ꯔꯤ, ꯃꯍꯥꯛ ꯃꯁꯥꯁꯨ ꯈꯪꯖꯔꯤ꯫ ꯃꯍꯥꯛ ꯃꯇꯣꯝꯇꯅ ꯈꯣꯟꯖꯦꯜ ꯑꯗꯣ ꯇꯥꯕꯒꯤ ꯋꯥꯅꯤ, ꯃꯅꯥꯛ ꯑꯗꯥꯏꯗ ꯂꯩꯔꯤꯕ ꯃꯤꯁꯤꯡꯅꯗꯤ ꯑꯃꯠꯇ ꯇꯥꯗ꯭ꯔꯦ ꯍꯥꯏꯕꯁꯤ ꯕꯣꯒꯦꯜꯅ ꯈꯪꯖꯈꯤ꯫ ꯃꯁꯤꯒꯤ ꯃꯇꯨꯡ ꯕꯣꯒꯦꯜꯗꯣ ꯃꯍꯥꯛ ꯌꯨꯝꯗ ꯄꯔꯞ ꯄꯔꯞ ꯍꯟꯗꯕ ꯌꯥꯗ꯭ꯔꯦ꯫ ꯌꯨꯝꯗ ꯄꯔꯞ ꯄꯔꯞ ꯍꯜꯂꯕ ꯃꯇꯨꯡꯗ ꯃꯍꯥꯛꯀꯤ ꯅꯨꯄꯤꯒ ꯋꯥꯔꯤ ꯋꯥꯇꯥꯏ ꯁꯥꯟꯅꯗꯨꯅ ꯃꯐꯝ ꯑꯁꯤꯗꯒꯤ ꯈꯔ ꯆꯠꯂꯒ ꯂꯩꯕ ꯀꯥ ꯚꯔꯥ ꯑꯃꯗ ꯍꯌꯦꯡꯃꯛ ꯍꯣꯡꯖꯤꯟꯗꯕ ꯌꯥꯔꯔꯣꯏ꯫ ꯑꯁꯨꯝꯅ ꯋꯥꯈꯜ ꯈꯜꯂꯒ ꯃꯍꯥꯛ ꯐꯤ ꯌꯣꯜꯂꯤꯕꯗꯨꯗ ꯃꯇꯦꯡ ꯄꯥꯡꯁꯤꯜꯂꯛꯏ꯫ ꯇꯥꯟꯖꯥ ꯑꯗꯨꯗ ꯕꯣꯒꯦꯜꯅ ꯑꯉꯥꯡ ꯅꯨꯄꯤ ꯃꯆꯥ ꯑꯃ ꯃꯥꯒꯤ ꯃꯅꯥꯛꯇ ꯄꯔꯞ ꯄꯔꯞ ꯂꯥꯛꯇꯨꯅ ꯃꯉꯣꯟꯗ, "ꯕꯕꯥ, ꯑꯩ ꯁꯤꯒꯤ ꯐꯨꯔꯤꯠꯁꯤ ꯌꯥꯝꯅ ꯄꯥꯝꯃꯤ, ꯃꯁꯤ ꯑꯝꯇ ꯄꯤꯕꯤꯌꯨ" ꯍꯥꯏꯗꯨꯅ ꯅꯤꯡꯉꯥꯏ ꯇꯧꯗꯨꯅ ꯂꯩꯔꯤ꯫ ꯕꯣꯒꯦꯜꯅ, "ꯍꯩꯕꯥ, ꯀꯅꯥꯒꯤ ꯑꯉꯥꯡꯅꯣꯅꯦ ꯑꯁꯨꯛ ꯅꯨꯡꯁꯤꯕꯁꯤꯕꯣ? ꯍꯥꯏ, ꯅꯨꯄꯤ ꯃꯆꯥꯒꯤ ꯐꯨꯔꯤꯠ ꯐꯤꯔꯣꯟꯗꯤ ꯑꯩꯈꯣꯏ ꯁꯤꯗ ꯌꯥꯎꯗꯕꯅꯤꯅꯦ꯫ ꯐꯔꯦ, ꯐꯔꯦ, ꯁꯦ, ꯁꯤꯗꯒꯤ ꯑꯣꯏꯅ ꯈꯜꯂꯣꯁꯦ꯫" ꯑꯁꯨꯝꯅ ꯐꯤꯔꯣꯟ ꯈꯔ ꯄꯨꯊꯣꯔꯛꯂꯤ꯫ ꯃꯇꯝ ꯑꯗꯨꯗ ꯄꯣꯠ ꯂꯩꯕ ꯂꯥꯛꯄꯁꯤꯡ ꯑꯃꯗꯤ ꯄꯣꯠ ꯌꯣꯜꯂꯤꯕꯁꯤꯡ ꯑꯗꯣ ꯇꯤꯉꯛ ꯇꯤꯉꯛ ꯕꯣꯒꯦꯜꯗ ꯌꯦꯡꯂꯒ ꯂꯩꯔꯤ꯫ ꯃꯇꯝ ꯑꯗꯨꯗ ꯕꯣꯒꯦꯜꯅ, "ꯀꯌꯥꯗ ꯁꯤꯡꯉꯤꯕ ꯑꯉꯥꯡꯅꯣꯅꯦꯁꯦ?" ꯍꯥꯏꯗꯨꯅ ꯅꯣꯛꯂꯒ ꯂꯩꯊꯣꯔꯛꯄꯗꯗꯤ ꯃꯌꯥꯝꯅ ꯃꯉꯣꯟꯗ ꯑꯣꯝꯁꯤꯜꯂꯒ ꯌꯦꯡꯂꯒ ꯂꯩꯔꯝꯂꯤꯕꯗꯨꯗ ꯕꯣꯒꯦꯜ, "ꯀꯩꯗꯧꯔꯕꯖꯥꯠꯅꯣ ꯑꯩꯁꯤꯕꯨ?" ꯍꯥꯏꯗꯨꯅ ꯃꯇꯣꯝꯇ ꯄꯥꯈꯟꯗ ꯈꯟꯖꯟꯖꯩ꯫ ꯃꯇꯝ ꯑꯗꯨꯗ ꯕꯣꯒꯦꯜꯅ ꯃꯥꯒ ꯐꯤ ꯌꯣꯟꯃꯤꯟꯅꯔꯤꯕ ꯑꯉꯥꯡꯁꯤꯡ ꯑꯗꯨꯗ, "ꯍꯥꯏ, ꯀꯩꯗꯧꯔꯦ? ꯀꯩꯗꯧꯔꯒꯦ ꯃꯤꯉꯣꯟꯗ ꯑꯗꯨꯌꯥꯝ ꯃꯨꯟꯅ ꯌꯦꯡꯉꯤꯗꯨꯕꯣ?" ꯑꯗꯨꯝꯅ ꯍꯥꯏꯔꯛꯄꯗ ꯃꯍꯥꯛꯅ ꯃꯅꯪꯒꯟꯗ ꯄꯣꯞ ꯄꯣꯞ ꯐꯨꯔꯒ ꯁꯩꯍꯦꯡꯗ ꯏꯟ ꯏꯟꯗꯨꯅ ꯋꯥꯍꯪ ꯍꯪꯂꯤꯕ ꯅꯨꯄꯥ ꯃꯆꯥ ꯑꯗꯨꯅ, "ꯇꯥ ꯕꯣꯒꯦꯜꯅ ꯋꯥꯔꯤ ꯁꯥꯏꯗꯨꯕꯨ ꯀꯅꯥꯗꯅꯣ?" ꯑꯗꯨꯝꯅ ꯍꯥꯏꯔꯛꯄꯗ ꯕꯣꯒꯦꯜ, "ꯍꯩꯃꯥ, ꯁꯤꯒꯤ ꯅꯨꯄꯤ ꯃꯆꯥꯁꯤꯗꯅꯤꯅꯦ, ꯅꯣꯏꯗꯤ ꯎꯗꯕ꯭ꯔꯣ?" ꯑꯗꯨꯝꯅ ꯍꯥꯏꯔꯛꯄꯗ ꯂꯩꯔꯤꯕꯁꯤꯡ ꯑꯗꯨꯅ, "ꯑꯩꯈꯣꯏꯗꯤ ꯎꯗꯦ, ꯑꯩꯈꯣꯏꯗꯤ ꯎꯗꯦ" ꯂꯣꯏꯅꯃꯛ ꯍꯥꯏꯅꯔꯤ꯫ ꯃꯇꯝ ꯑꯗꯨꯗ ꯕꯣꯒꯦꯜꯅ ꯃꯍꯥꯛꯀ ꯄꯣꯠ ꯌꯣꯟꯃꯤꯟꯅꯔꯤꯕ ꯑꯉꯥꯡ ꯑꯗꯨꯗ, "ꯇꯁꯦꯡꯅ ꯅꯪꯁꯨ ꯎꯗꯕ꯭ꯔꯣ?" ꯍꯥꯏꯗꯨꯅ ꯃꯉꯣꯟꯗ ꯆꯪꯁꯤꯟꯗꯨꯅ ꯍꯪꯉꯤ꯫ ꯑꯗꯨꯗꯩꯗꯨꯗ ꯅꯨꯄꯥ ꯃꯆꯥ ꯑꯗꯨꯅ, "ꯇꯥ ꯕꯣꯒꯦꯜ, ꯇꯁꯦꯡꯅ ꯑꯩꯁꯨ ꯎꯗꯦ꯫ ꯀꯗꯥꯏꯗꯅꯣ ꯅꯪꯅ ꯋꯥꯔꯤ ꯁꯥꯏꯗꯨꯕꯣ?" ꯕꯣꯒꯦꯜꯅ, "ꯑꯁꯤꯗꯩꯁꯤꯗ" ꯍꯥꯏꯔꯛꯄꯗ ꯑꯉꯥꯡ ꯑꯗꯨ ꯂꯩꯔꯝꯗ꯭ꯔꯦ꯫ ꯑꯉꯥꯡ ꯑꯗꯨꯅ ꯏꯊꯥ ꯊꯥꯖꯗꯅ ꯃꯐꯝ ꯑꯗꯨꯗ ꯂꯩꯔꯝꯗꯕ ꯑꯗꯨꯗ ꯃꯍꯥꯛ ꯄꯨꯡꯉꯛ ꯉꯛꯏ꯫ ꯃꯥꯅ ꯉꯁꯥꯏꯗꯒꯤ, "ꯏꯕꯦꯝꯃ, ꯁꯤꯗꯤ ꯐꯖꯕ꯭ꯔꯥ? ꯏꯕꯦꯝꯃ, ꯁꯤꯗꯤ ꯇꯥꯡꯉꯤꯅꯦꯍꯦ, ꯁꯤꯅ ꯍꯦꯟꯅ ꯐꯖꯩꯅꯦ ꯏꯆꯥꯗꯗꯤ" ꯍꯥꯏꯗꯨꯅ ꯅꯨꯄꯤ ꯃꯆꯥ ꯑꯃꯒꯨꯝꯅ ꯃꯍꯥꯛꯅ ꯇꯧꯔꯨꯔꯤꯕꯁꯤꯡ ꯑꯗꯨꯗꯤ ꯃꯈꯣꯏꯒꯤ ꯗꯨꯀꯥꯟ ꯑꯗꯨꯒꯤ ꯍꯦꯛ ꯃꯅꯥꯛꯇ ꯑꯁꯥꯕ ꯒꯝꯂꯥ ꯑꯃ ꯂꯩꯔꯤꯕ ꯑꯗꯨꯗ ꯐꯨꯔꯤꯠꯀꯥꯗꯣ ꯃꯈꯣꯡꯗ ꯊꯝꯕ, ꯑꯗꯨꯒ ꯒꯝꯂꯥꯒꯤ ꯂꯩꯒꯤ ꯃꯁꯥ ꯑꯄꯤꯛꯄꯁꯤꯡ ꯑꯗꯨꯗ ꯐꯨꯔꯤꯠ ꯃꯆꯥ ꯃꯆꯥꯁꯤꯡ ꯑꯗꯣ ꯌꯥꯟꯁꯤꯟ ꯌꯥꯟꯁꯤꯟꯗꯨꯅ, "ꯅꯉꯣꯟꯗ ꯂꯤꯠꯄꯗꯤ ꯐꯖꯔꯦ, ꯅꯉꯣꯟꯗ ꯂꯤꯠꯄꯗꯤ ꯐꯖꯔꯦ" ꯍꯥꯏꯗꯨꯅ ꯃꯇꯣꯝꯇ ꯃꯣꯟꯗ꯭ꯔꯪ ꯁꯥꯟꯅꯕ ꯑꯣꯏꯗꯨꯅ ꯂꯩꯔꯝꯂꯤ꯫ ꯃꯁꯤ ꯄꯨꯝꯅꯃꯛ ꯈꯪꯂꯛꯄꯗ ꯕꯣꯒꯦꯜꯗꯣ ꯃꯁꯥ ꯃꯇꯣꯝꯇ ꯄꯪꯉꯛꯇ ꯉꯛꯆꯔꯤ꯫ ꯃꯇꯝ ꯑꯗꯨꯗ ꯗꯨꯀꯥꯟ ꯐꯝꯃꯤꯟꯅꯔꯤꯕꯁꯤꯡ ꯑꯗꯨꯅ, "ꯇꯥ ꯕꯣꯒꯦꯜ, ꯅꯪ ꯉꯁꯤꯁꯦ ꯀꯩꯅꯣꯝ ꯏꯇꯧ ꯇꯧꯕ ꯃꯥꯜꯂꯤ꯫ ꯅꯁꯥ ꯉꯝꯗꯕ꯭ꯔꯣ ꯅꯪꯕꯣ?" ꯕꯣꯒꯦꯜꯅ, "ꯍꯣꯏ, ꯏꯁꯥꯁꯤ ꯈꯤꯔꯨꯝ ꯈꯤꯔꯨꯝ ꯂꯥꯎꯏ꯫ ꯂꯥꯏꯍꯧ ꯂꯩꯕꯗꯧꯅ ꯇꯧꯏ꯫ ꯂꯣꯛ ꯂꯥꯏꯍꯧ ꯂꯩꯕꯅꯔ ꯀꯔꯤꯅꯣ ꯑꯩꯒꯤ ꯃꯤꯠꯇ ꯆꯨꯔꯤ ꯄꯥꯔꯤ ꯈꯔ ꯎꯈ꯭ꯔ ꯃꯥꯜꯂꯤ꯫" ꯑꯗꯨꯝꯅ ꯍꯥꯏꯔꯒ ꯕꯣꯒꯦꯜꯁꯨ ꯋꯥ ꯂꯩꯊꯣꯛꯇꯨꯅ ꯈꯨꯝꯃꯤ꯫ ꯃꯁꯤꯒꯤ ꯃꯇꯨꯡ ꯃꯇꯝꯗꯤ ꯑꯁꯨꯝ ꯍꯧꯖꯤꯟꯈ꯭ꯔꯦ꯫ ꯅꯨꯃꯤꯗꯥꯡ ꯋꯥꯏꯔꯝꯒꯤ ꯃꯝꯁꯤꯜꯂꯛꯄ ꯃꯇꯝꯅꯤ꯫ ꯆꯅꯨꯗꯣ ꯏꯃꯨꯡꯗꯒ ꯑꯃꯠꯇ ꯆꯪꯗꯦ, ꯂꯥꯏꯙꯨꯛ ꯊꯥꯎꯃꯩꯒ ꯑꯃꯠꯇ ꯊꯥꯟꯗꯦ꯫ ꯃꯥꯡꯒꯣꯜ ꯑꯗꯨꯗ ꯃꯈꯣꯡ ꯌꯥꯟꯊꯔꯒ ꯐꯝꯂꯒ ꯕꯣꯒꯦꯜꯕꯨ ꯍꯜꯂꯛꯄ ꯉꯥꯏꯗꯨꯅ ꯑꯗꯨꯃꯛ ꯂꯩꯔꯤꯕꯅꯤ꯫ ꯁꯣꯝꯗꯅ ꯀꯝꯗꯧꯔꯤ, ꯕꯣꯒꯦꯜꯗꯣ ꯐꯅ ꯌꯥꯝꯅ ꯊꯦꯡꯂꯕ ꯐꯥꯎꯕ ꯃꯤꯗꯣ ꯄꯣꯠ ꯂꯩꯕ ꯑꯁꯨꯝ ꯂꯥꯛꯄꯗꯒꯤ ꯑꯗꯨꯝ ꯗꯨꯀꯥꯟ ꯍꯥꯡꯗꯨꯅ ꯂꯩꯔꯤ꯫ ꯃꯇꯧ ꯑꯁꯨꯝꯅ ꯕꯣꯒꯦꯜꯅ ꯄꯨꯡ 6:30 ꯇꯥꯔ ꯐꯥꯎꯕ ꯂꯥꯛꯇꯕ ꯑꯁꯤꯗ ꯆꯅꯨꯗꯣ ꯌꯥꯝꯅ ꯃꯊ꯭ꯋꯥꯏ ꯋꯥꯖꯔꯤ꯫ ꯉꯍꯥꯟ ꯃꯈꯩꯗꯤ 5:30, 6ꯇ ꯍꯦꯛ ꯍꯦꯛ ꯂꯥꯛꯄꯅꯤ, ꯑꯗꯨꯒ ꯉꯁꯤꯗꯤ ꯑꯁꯨꯛ ꯌꯥꯝꯅ ꯊꯦꯡꯂꯤꯕꯁꯤꯅ ꯀꯔꯤꯒꯤꯅꯣ ꯍꯥꯏꯗꯨꯅ꯫ ꯁꯣꯝꯗ ꯕꯣꯒꯦꯜꯗꯤ ꯄꯣꯠ ꯆꯩꯁꯤꯡꯗꯣ ꯍꯟꯗꯣꯛ ꯍꯟꯖꯤꯟ ꯇꯧꯔꯤꯉꯩ ꯄꯨꯡꯗꯣ 6:30, 7 ꯇꯥꯁꯤꯜꯂꯛꯂꯦ ꯍꯥꯏꯕꯁꯦ ꯈꯪꯍꯧꯗ꯭ꯔꯤ꯫ ꯃꯔꯝ ꯑꯗꯨꯅ ꯕꯣꯒꯦꯜ ꯄꯨꯡ 7 ꯈꯔ ꯍꯦꯜꯂꯛꯄ ꯑꯗꯨꯋꯥꯏꯗ ꯗꯨꯀꯥꯟꯗꯒꯤ ꯃꯌꯨꯝꯂꯣꯝꯗ ꯍꯜꯂꯛꯂꯤ꯫ ꯃꯇꯧ ꯑꯁꯨꯝꯅ ꯕꯣꯒꯦꯜꯅ ꯗꯨꯀꯥꯟꯗꯒꯤ ꯃꯌꯨꯝꯂꯣꯝ ꯐꯥꯎꯕ ꯍꯜꯂꯛꯄꯒꯤ ꯂꯝꯕꯤꯗ ꯃꯍꯥꯛꯀꯤ ꯃꯇꯨꯡꯗ ꯀꯅꯥꯒꯨꯝꯕ ꯑꯃ ꯏꯟꯅꯔꯛꯄꯒꯤ ꯁꯥꯎꯍꯨꯝ ꯐꯪꯏ꯫ ꯑꯗꯨꯝꯅ ꯃꯍꯥꯛꯀꯤ ꯃꯇꯨꯡꯗ ꯁꯥꯎꯍꯨꯝ ꯑꯃ ꯐꯪꯉꯤ ꯍꯥꯏꯗꯨꯅꯁꯨ ꯃꯍꯥꯛꯅ ꯀꯔꯤꯒꯨꯝꯕ ꯇꯧꯕ ꯉꯝꯗ꯭ꯔꯤ꯫ ꯃꯍꯥꯛ ꯀꯩꯗꯧꯁꯤꯒꯦ ꯍꯥꯏꯗꯨꯅ ꯄ꯭ꯔꯞ ꯄ꯭ꯔꯞ ꯂꯥꯛꯄꯗ ꯃꯈꯣꯏꯒꯤ ꯈꯨꯜ ꯌꯧꯒꯗꯕ ꯄꯥꯔꯀꯤꯡ ꯑꯗꯣ ꯌꯧꯔꯦ꯫ ꯄꯥꯔꯀꯤꯡ ꯑꯗꯨꯗꯒꯤ ꯑꯊꯦꯡꯕꯗ ꯃꯈꯣꯏꯒꯤ ꯂꯂꯣꯟꯕꯤ ꯃꯌꯥꯝꯒ ꯍꯥꯏꯊꯔꯛꯀꯗꯧꯔꯤꯕꯅꯤ꯫ ꯃꯁꯤꯗꯒꯤꯗꯤ ꯕꯣꯒꯦꯜꯁꯨ ꯂꯂꯣꯟꯕꯤ ꯃꯈꯣꯏ ꯑꯅꯤ ꯑꯍꯨꯝ ꯍꯥꯟꯅ ꯇꯣꯡꯂꯒ ꯂꯩꯔꯝꯕꯗꯒꯤ ꯃꯍꯥꯛꯁꯨ ꯑꯃꯨꯛ ꯇꯣꯡꯁꯤꯜꯂꯛꯇꯨꯅ ꯋꯥꯔꯤ ꯈꯣꯡꯁꯥꯡꯕꯤ ꯇꯧꯗꯨꯅ ꯃꯍꯥꯛꯅ ꯍꯧꯖꯤꯛ ꯀꯤꯔꯝꯕꯗꯣ ꯐꯈ꯭ꯔꯦ꯫ ꯑꯗꯨꯒ ꯃꯤ ꯎꯍꯟꯗꯕꯤꯗ ꯃꯨꯔꯨꯝ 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 ꯂꯩꯋꯥ ꯈꯔ ꯁꯣꯜꯂꯒ ꯃꯈꯨꯠꯇ ꯁꯣꯜꯂꯒ ꯇꯞꯅ ꯅꯥꯟꯊꯩ꯫ ꯃꯗꯨꯒꯤ ꯃꯇꯨꯡ ꯃꯤ ꯁꯨꯔꯕꯗ ꯒꯥꯔꯤ ꯑꯗꯣ ꯊꯧꯕ ꯍꯧꯔꯛꯂꯤ꯫ ꯑꯗꯨꯝꯅ ꯑꯁꯨꯝ ꯊꯧꯔꯛꯄꯗ ꯀꯅꯥꯒꯨꯝꯕ ꯅꯨꯄꯤ ꯑꯃ ꯑꯊꯥꯞꯄꯗ ꯕꯣꯒꯦꯜꯒꯤ ꯃꯥꯏꯀꯩ ꯇꯝꯅ ꯑꯗꯨꯝ ꯑꯗꯨꯝ ꯂꯥꯛꯂꯤꯕꯗꯣ ꯕꯣꯒꯦꯜꯅ ꯎꯔꯤ꯫ ꯑꯁꯨꯝ ꯏꯟꯅꯔꯛꯂꯝꯕꯗꯒꯤ ꯑꯃꯨꯛ ꯂꯩꯍꯧꯒꯅꯤ, ꯑꯗꯨꯒ ꯒꯣꯂꯥꯏ ꯑꯃ ꯊꯦꯛꯆꯤꯜꯂꯛꯄꯗ ꯍꯦꯛꯇꯃꯛ ꯃꯈꯥ ꯇꯥꯅ ꯏꯟꯅꯔꯛꯀꯅꯤ꯫ ꯋꯥꯗꯤ ꯁꯨꯡꯉꯥꯡ ꯉꯥꯡꯉꯣꯏ꯫ ꯑꯗꯨꯃꯥꯏꯅ ꯁꯨꯝ ꯏꯟꯅꯔꯛꯄ ꯇꯧꯔꯛꯄꯗꯨꯗ ꯚꯣꯒꯦꯜꯅ ꯍꯟꯗꯛꯃꯨꯛꯇꯤ ꯃꯌꯥꯝꯗ ꯍꯪꯒꯦ ꯈꯜꯂꯗꯨꯅ ꯑꯃꯨꯛꯀꯁꯨ ꯃꯈꯣꯏꯒꯤ ꯑꯣꯛꯇꯣ ꯑꯗꯨꯅ ꯊꯧꯔꯤꯕ ꯂꯩꯔꯛ ꯑꯗꯨꯒꯤ ꯒꯣꯂꯥꯏ ꯑꯃ ꯍꯦꯛ ꯌꯧꯔꯛꯄꯗ ꯃꯇꯨꯡꯗ ꯅꯨꯄꯤ ꯑꯃ ꯏꯟꯅꯔꯛꯂꯤ ꯂꯥꯞꯊꯛꯅ꯫ ꯃꯗꯨ ꯎꯕꯗ ꯚꯣꯒꯦꯜꯅ ꯃꯌꯥꯝꯗ, "ꯑꯥꯗ ꯅꯨꯄꯤ ꯑꯃ ꯂꯩꯍꯧꯔꯤꯕꯁꯨ ꯃꯌꯥꯝ ꯎꯕꯤꯕ꯭ꯔꯣ?" ꯍꯥꯏꯗꯨꯅ ꯍꯪꯉꯤ꯫ ꯃꯌꯥꯝꯅ, "ꯀꯗꯥꯏꯗꯅꯣꯅꯦ, ꯃꯝꯒ ꯃꯝꯕꯁꯤꯗ ꯎꯗꯦꯗ, ꯎꯗꯦꯗ" ꯍꯥꯏꯗꯨꯅ ꯂꯣꯏꯅꯃꯛ ꯍꯥꯏꯅꯔꯛꯂꯤ꯫ ꯚꯣꯒꯦꯜꯅ ꯍꯧꯖꯤꯛꯀꯗ ꯈꯪꯉꯛꯏ, ꯆꯨꯝꯃꯤ, ꯍꯧꯖꯤꯛꯁꯦ ꯅꯨꯃꯤꯗꯥꯡꯒꯤ ꯃꯇꯝꯅꯤ, ꯄꯨꯡꯃꯝ ꯃꯝꯂꯤꯕ ꯃꯁꯤꯗꯩꯁꯤꯗ ꯑꯩꯅ ꯃꯥꯕꯨ ꯎꯕ ꯍꯥꯏꯕꯁꯤ ꯁꯣꯏꯗꯅꯃꯛꯀꯤ ꯈꯨꯗꯣꯡꯊꯤꯕ ꯑꯃꯗꯤ ꯅꯪꯂꯒꯗꯕꯅꯤ꯫ ꯑꯁꯨꯝꯅ ꯍꯥꯏꯔꯒ ꯚꯣꯒꯦꯜꯅ ꯒꯥꯔꯤ ꯑꯗꯨ ꯈꯔ ꯌꯥꯡꯅ ꯊꯧꯕꯤꯅꯕꯒꯤꯗꯃꯛꯇ ꯍꯥꯏꯔꯤ꯫ ꯃꯁꯨꯝꯅ ꯇꯧꯗꯨꯅ ꯎꯆꯤꯟ ꯅꯥꯆꯤꯟ ꯚꯣꯒꯦꯜꯗꯣ ꯃꯌꯨꯝ ꯐꯥꯎꯕꯗꯤ ꯌꯧꯔꯛꯂꯤ꯫ ꯃꯁꯤꯗꯒꯤꯗꯤ ꯃꯍꯥꯛ ꯃꯌꯨꯝ ꯌꯧꯅꯅꯕ ꯒꯝ ꯒꯝ ꯑꯃꯨꯛ ꯂꯥꯛꯂꯤ꯫ ꯃꯍꯥꯛꯅ ꯃꯌꯨꯝ ꯌꯧꯅꯅꯕ ꯂꯥꯛꯄꯒꯤ ꯂꯝꯕꯤꯗ ꯃꯌꯥꯝꯗꯣ ꯀꯩꯅꯣꯝꯃ ꯏꯔꯥꯡ ꯑꯃ ꯂꯩꯕꯒꯨꯝ ꯇꯧꯏ꯫ ꯂꯝꯕꯤꯗ ꯃꯤ ꯁꯂꯨꯞ ꯁꯂꯨꯞ ꯆꯠꯄ ꯑꯃꯗꯤ ꯀꯔꯤꯅꯣꯝꯃ ꯃꯨꯔꯨꯝ ꯃꯨꯔꯨꯝ ꯋꯥꯔꯤ ꯁꯥꯟꯅꯩ꯫ ꯚꯣꯒꯦꯜꯗꯣ ꯉꯍꯥꯟ ꯃꯈꯩ ꯇꯧꯗꯕ ꯊꯕꯛ ꯑꯃ ꯃꯈꯣꯏꯒꯤ ꯂꯩꯀꯥꯏ ꯈꯨꯜ ꯑꯁꯤꯗ ꯇꯧꯕꯁꯤꯗ ꯃꯍꯥꯛ ꯏꯆꯤꯡ ꯆꯤꯡꯅꯔꯗꯨꯅ ꯃꯌꯨꯝ ꯌꯧꯅꯅꯕ ꯆꯦꯟꯆꯠ ꯆꯠꯇꯨꯅ ꯂꯥꯛꯂꯤ꯫ ꯃꯇꯝ ꯑꯗꯨꯗ ꯃꯍꯥꯛꯇꯣ ꯄꯨꯡꯉꯛ ꯉꯛꯂꯤ꯫ ꯃꯈꯣꯏꯒꯤ ꯊꯣꯡꯒꯥꯜꯗ ꯃꯤ ꯃꯌꯥꯝ ꯑꯃ ꯂꯩꯔꯝꯃꯤ꯫ ꯚꯣꯒꯦꯜꯗꯣ ꯌꯥꯝꯅ ꯄꯥꯈꯠꯅ ꯆꯦꯟꯁꯤꯜꯂꯛꯄꯗ ꯃꯌꯥꯝꯅ "ꯚꯣꯒꯦꯜ ꯂꯥꯛꯑꯦ, ꯚꯣꯒꯦꯜ ꯂꯥꯛꯑꯦ" ꯍꯥꯏꯗꯨꯅ ꯍꯥꯏꯅꯔꯛꯏ꯫ ꯃꯌꯥꯝꯅ "ꯚꯣꯒꯦꯜ ꯂꯥꯛꯑꯦ" ꯍꯥꯏꯅꯔꯛꯄꯗꯨꯗ ꯚꯣꯒꯦꯜꯅ "ꯀꯩꯗꯧꯅꯕ ꯌꯥꯎꯔꯕꯒꯦ ꯃꯌꯥꯝ?" ꯍꯥꯏꯗꯨꯅ ꯍꯪꯂꯛꯄꯗ ꯆꯅꯨꯗꯣ ꯅꯈꯣꯏꯒꯤ ꯌꯨꯝꯒꯤ ꯃꯅꯨꯡꯗ ꯀꯟꯅ ꯀꯟꯅ ꯂꯥꯎꯔꯛꯄꯗꯒꯤ ꯃꯌꯥꯝ ꯑꯣꯝꯁꯤꯟꯅꯔꯒ ꯌꯦꯡꯂꯨꯕꯗ ꯃꯁꯥ ꯃꯇꯣꯝꯇ ꯊꯧꯔꯤ ꯌꯥꯜꯂꯒ ꯁꯤꯖꯅꯕ ꯇꯧꯔꯝꯕꯗꯒꯤ ꯑꯩꯈꯣꯏ ꯃꯌꯥꯝ ꯆꯪꯗꯨꯅ ꯀꯜꯂꯤꯕꯅꯤ ꯍꯥꯏꯔꯛꯄꯗ ꯚꯣꯒꯦꯜ ꯄꯥꯈꯠꯅ ꯆꯅꯨꯕꯨ ꯀꯧꯔꯗꯨꯅ ꯆꯦꯟꯁꯤꯜꯂꯛꯏ꯫ ꯃꯇꯝ ꯑꯗꯨꯗ ꯆꯅꯨꯗꯣ ꯃꯍꯥꯛ ꯏꯃꯨꯡ ꯑꯗꯨꯗ ꯃꯌꯥꯝꯅ ꯀꯩꯒꯤꯗꯃꯛꯇ ꯑꯗꯨꯃꯥꯏꯅ ꯇꯧꯔꯤꯕꯅꯣ ꯍꯥꯏꯗꯨꯅ ꯉꯥꯡꯗꯨꯅ ꯂꯩꯔꯝꯃꯤ꯫ ꯚꯣꯒꯦꯜ ꯆꯪꯁꯤꯜꯂꯛꯄꯗꯨ ꯎꯕꯗ ꯆꯅꯨ ꯀꯞꯇꯨꯅ ꯚꯣꯒꯦꯜꯒꯤ ꯃꯅꯥꯛꯇ ꯆꯪꯁꯤꯜꯂꯛꯏ꯫ ꯚꯣꯒꯦꯜꯅ "ꯀꯔꯤ ꯀꯔꯝ ꯇꯧꯔꯤꯕꯅꯣ?" ꯍꯥꯏꯗꯨꯅ ꯍꯪꯂꯨꯕꯗ ꯆꯅꯨꯗꯣ "ꯀꯔꯤꯃꯠꯇ ꯒ꯭ꯌꯥꯟ ꯇꯥꯍꯧꯗ꯭ꯔꯦ꯫ ꯑꯩꯁꯨ ꯃꯥꯡꯒꯣꯜꯗ ꯐꯝꯂꯒ ꯂꯩꯔꯤꯉꯩꯗ ꯑꯩꯕꯨ ꯅꯨꯄꯤ ꯃꯆꯥ ꯑꯃ ꯊꯣꯛꯂꯛꯂꯒ ꯏꯃꯨꯡꯗ ꯈꯨꯠ ꯄꯥꯏꯗꯨꯅ ꯄꯨꯁꯤꯜꯂꯤ꯫ ꯑꯗꯨꯒ ꯑꯩꯕꯨ ꯈꯨꯗꯣꯝꯕꯤ ꯊꯤꯟꯗꯨꯅ ꯌꯨꯝꯒꯤ ꯐꯩꯔꯦꯜ ꯑꯃ ꯂꯩꯔꯤꯕ ꯑꯁꯤꯗ ꯐꯤ ꯑꯁꯦ ꯌꯥꯟꯈꯠꯍꯜꯂꯒ ꯈꯧꯔꯤ ꯑꯁꯤꯗ ꯃꯍꯥꯛꯅ ꯑꯩꯕꯨ ꯀꯤꯁꯤꯟꯕꯤ, ꯑꯗꯨꯒ ꯁꯤꯗꯒꯤ ꯆꯣꯡꯊꯧ ꯍꯥꯏꯗꯨꯅ ꯇꯧꯔꯛꯄꯗ ꯑꯩꯁꯨ ꯋꯥꯈꯜ ꯈꯪꯂꯥꯛ ꯂꯥꯛꯄꯗꯒꯤ ꯃꯥꯅ ꯇꯧꯔꯤꯕꯁꯦ ꯑꯩꯕꯨ ꯁꯤꯅꯕꯅꯤ ꯍꯥꯏꯕꯗꯨ ꯈꯪꯂꯛꯄꯗꯒꯤ ꯑꯩꯅ ꯂꯥꯎꯈꯤ꯫ ꯃꯇꯝ ꯑꯗꯨꯗ ꯅꯨꯄꯤ ꯃꯆꯥ ꯑꯗꯣ, "ꯐꯛꯂꯥꯡ ꯑꯗꯨ, ꯑꯁꯤꯒꯤ ꯐꯛꯂꯥꯡ ꯑꯁꯦ ꯑꯁꯤꯗ ꯅꯞꯄꯒ ꯁꯥꯏꯖꯤꯟꯒꯤ ꯑꯍꯣꯕꯁꯤꯗ ꯂꯤꯠꯊꯣꯛꯈ꯭ꯔꯤꯕꯅꯤ꯫" ꯑꯗꯨꯝꯅ ꯍꯥꯏꯔꯛꯄꯗ ꯃꯌꯥꯝꯅ, "ꯀꯔꯤꯅꯣꯅꯦ ꯏꯕꯦꯝꯃ ꯆꯅꯨ ꯅꯪꯅ ꯉꯥꯡꯉꯤꯕꯗꯨꯕꯣ? ꯁꯥꯏꯖꯤꯟꯒꯤ ꯑꯁꯤꯗ ꯍꯣꯔꯤꯕꯁꯤꯗꯤ ꯑꯩꯈꯣꯏꯅ ꯈꯨꯠ ꯐꯥꯎꯕ ꯊꯤꯟꯖꯤꯟꯕ ꯆꯜꯂꯣꯏ꯫ ꯑꯁꯤꯗꯕꯨ ꯀꯃꯥꯏꯅ ꯆꯠꯄ ꯍꯩꯔꯕ ꯅꯨꯄꯤ ꯃꯆꯥ ꯑꯃꯕꯨ ꯂꯤꯠꯊꯣꯛꯄ ꯆꯟꯒꯗꯧꯔꯤꯕꯅꯣ?" ꯑꯗꯨꯝꯅ ꯍꯥꯏꯔꯛꯄꯗ ꯆꯅꯨꯅ, "ꯈꯪꯗꯦ, ꯃꯁꯥꯗꯣ ꯁꯨꯞꯆꯜꯂꯒ ꯃꯩꯈꯨ ꯑꯣꯏ ꯀꯔꯤ ꯑꯣꯏ ꯊꯣꯛꯈꯤꯕꯅꯤ꯫" ꯑꯗꯨꯝꯅ ꯍꯥꯏꯔꯛꯄꯗ ꯄꯣꯒꯦꯜꯅ, "ꯌꯥꯔꯦꯁꯦ꯫ ꯂꯤꯛꯂꯥꯗꯤ ꯀꯗꯥꯏ ꯆꯠꯈ꯭ꯔꯦ?" ꯑꯗꯨꯝꯅ ꯍꯥꯏꯔꯛꯄꯗ ꯃꯌꯥꯝꯅ ꯑꯣꯏꯅ ꯈꯨꯝꯃꯛꯏ, ꯉꯁꯥꯏ ꯑꯌꯨꯛ ꯊꯣꯛꯈ꯭ꯔꯕ ꯊꯧꯗꯣꯛꯁꯤꯡ ꯑꯃꯗꯤ ꯂꯤꯛꯂꯥꯗꯣ ꯃꯃꯥ ꯃꯄꯥ ꯂꯥꯛꯂꯒ ꯄꯨꯈꯤꯕꯒꯤ ꯋꯥꯔꯤ ꯄꯨꯝꯅꯃꯛ ꯇꯝꯂꯕꯗ ꯄꯣꯒꯦꯜꯅ, "ꯌꯨꯝ ꯑꯁꯦ ꯀꯩꯅꯣꯝꯃꯗꯤ ꯇꯧꯔꯦ, ꯑꯗꯨꯅ ꯑꯩꯈꯣꯏ ꯍꯌꯦꯡꯗꯒꯤ ꯀꯥ ꯚꯔꯥꯗ ꯂꯩꯔꯨꯔꯒꯗꯕꯅꯤ꯫" ꯑꯗꯨꯝꯅ ꯍꯥꯏꯔꯛꯄꯗ ꯆꯅꯨꯁꯨ ꯌꯥꯝꯅ ꯍꯔꯥꯎꯔꯤ꯫ ꯌꯨꯝ ꯑꯁꯤꯗ ꯃꯍꯥꯛ ꯃꯤꯀꯨꯞ ꯑꯃ ꯐꯥꯎꯕ ꯂꯩꯅꯤꯡꯗꯦ ꯍꯥꯏꯗꯨꯅ꯫ ꯑꯁꯨꯝꯅ ꯇꯧꯗꯨꯅ ꯃꯇꯝ ꯑꯗꯣ ꯍꯧꯈ꯭ꯔꯦ꯫ ꯃꯌꯥꯝꯁꯨ ꯃꯍꯩ ꯃꯍꯩ ꯂꯣꯏꯅꯃꯛ ꯆꯠꯅꯈ꯭ꯔꯦ꯫ ꯕꯣꯒꯦꯜꯅ ꯆꯅꯨꯗ ꯃꯤ ꯂꯣꯏꯅꯃꯛ ꯆꯠꯈ꯭ꯔꯕ ꯃꯇꯨꯡꯗ "ꯀꯃꯥꯏꯅ ꯇꯧꯔꯤꯕꯅꯣ?" ꯍꯥꯏꯗꯨꯅ ꯍꯪꯉꯛꯏ꯫ ꯆꯅꯨꯅ, "ꯌꯨꯝ ꯑꯁꯤꯗ ꯀꯅꯥꯒꯨꯝꯕ ꯐꯠꯇ꯭ꯔꯕ ꯑꯉꯥꯡ ꯑꯃꯒꯤ ꯊꯋꯥꯏ ꯂꯩꯕ ꯃꯥꯜꯂꯤ꯫ ꯃꯤꯀꯨꯞ ꯈꯨꯗꯤꯡ ꯑꯩꯕꯨ ꯑꯗꯨꯃꯛ ꯂꯛꯅꯔꯒ ꯂꯩꯔꯦ꯫ ꯑꯩ ꯌꯥꯝꯅ ꯀꯤꯔꯦ" ꯍꯥꯏꯔꯤ꯫ ꯋꯥꯐꯝ ꯑꯗꯨ ꯇꯥꯕꯗ ꯕꯣꯒꯦꯜꯅ, "ꯑꯩꯁꯨ ꯈꯪꯉꯤ꯫ ꯌꯨꯝ ꯑꯁꯤꯗ ꯀꯔꯤꯒꯨꯝꯕ ꯑꯃꯗꯤ ꯂꯩꯔꯦ, ꯑꯗꯨꯕꯨ ꯑꯩꯅꯁꯨ ꯌꯥꯝꯅ ꯀꯟꯅ ꯍꯩꯕ ꯑꯃꯥꯏꯕꯗꯤ ꯅꯠꯇꯕꯅꯤꯅ ꯃꯗꯨꯕꯨ ꯀꯔꯤꯅꯣ ꯍꯥꯏꯕꯗꯨ ꯇꯥꯟꯊꯣꯛꯄ ꯉꯝꯗ꯭ꯔꯦ꯫ ꯑꯇꯣꯞꯄ ꯃꯥꯏꯕ ꯑꯃ ꯀꯧꯔꯒ ꯌꯦꯡꯍꯟꯒꯗꯕꯗꯨꯁꯨ ꯑꯩꯅ ꯍꯦꯛ ꯉꯝꯗ꯭ꯔꯦ꯫ ꯑꯗꯨꯅ ꯃꯐꯝ ꯑꯁꯤ ꯊꯥꯗꯣꯛꯂꯒ ꯑꯩꯈꯣꯏ ꯆꯠꯂꯁꯤ꯫" ꯑꯁꯨꯝꯅ ꯍꯥꯏꯅꯔꯗꯨꯅ ꯕꯣꯒꯦꯜꯅ ꯆꯥꯛ ꯊꯣꯡꯂꯕ꯭ꯔꯥ ꯍꯥꯏꯗꯨꯅ ꯆꯅꯨꯗ ꯍꯪꯂꯛꯄꯗ, ꯆꯥꯛ ꯊꯣꯡꯗ꯭ꯔꯤ ꯍꯥꯏꯕꯗꯒꯤ ꯕꯣꯒꯦꯜꯅ ꯆꯅꯨꯕꯨ ꯆꯥꯛꯁꯪꯗ ꯑꯣꯏꯅ ꯄꯨꯔꯛꯇꯨꯅ ꯄꯨꯟꯅ ꯆꯥꯛ ꯊꯣꯡꯃꯤꯟꯅꯔꯒ ꯆꯥꯃꯤꯟꯅꯔꯒ ꯃꯈꯣꯏ ꯇꯨꯝꯅꯅꯕ ꯁꯦꯝ ꯁꯥꯔꯤ꯫ ꯍꯥꯏꯔꯤꯕ ꯅꯨꯃꯤꯠ ꯑꯁꯤꯒꯤ ꯅꯨꯃꯤꯗꯥꯡꯁꯤꯃꯗꯤ ꯌꯥꯝꯅ ꯀꯟꯅ ꯈꯥꯛꯄ ꯂꯥꯎꯕ ꯇꯧꯏ꯫ ꯃꯇꯝ ꯑꯗꯨꯗ ꯕꯣꯒꯦꯜꯅ, "ꯉꯔꯥꯡꯒꯤ ꯃꯇꯧꯒꯨꯝꯅ ꯉꯁꯤꯁꯨ ꯅꯣꯡ ꯇꯥꯒꯗꯧꯔꯤꯕ꯭ꯔꯥ ꯀꯔꯤꯅꯣ? ꯑꯩꯅ ꯉꯔꯥꯡ ꯂꯥꯏ ꯈꯨꯔꯨꯝꯈꯤꯕꯗꯨ ꯀꯔꯤꯁꯨ ꯀꯥꯟꯅꯗꯦꯅꯦ ꯇꯧꯔꯤꯕꯁꯦ꯫" ꯑꯗꯨꯝꯅ ꯍꯥꯏꯔꯒ ꯐꯩꯖꯨꯞ ꯆꯤꯡꯈꯠꯂꯒ ꯅꯨꯡꯉꯥꯏꯅ ꯇꯨꯝꯃꯤꯟꯅꯈ꯭ꯔꯦ꯫ ꯃꯇꯝꯗꯤ ꯑꯁꯨꯝ ꯍꯧꯈꯤꯕꯅ ꯑꯍꯤꯡꯒꯤ ꯄꯨꯡ 1ꯃꯨꯛ ꯇꯥꯔꯛꯄ ꯃꯇꯝ ꯑꯗꯨꯋꯥꯏꯗꯅꯤ꯫ ꯅꯣꯡꯁꯨ ꯐꯖꯅ ꯖꯝ ꯖꯝ ꯍꯩꯊꯔꯤ꯫ ꯅꯣꯡ ꯀꯟꯅ ꯇꯥꯔꯤꯕ ꯅꯣꯡꯂꯤꯛꯁꯤꯡ ꯑꯗꯨꯒꯤ ꯃꯈꯣꯜ, ꯅꯣꯡꯒꯤ ꯃꯈꯣꯜ ꯃꯔꯛꯇ ꯑꯉꯥꯡ ꯅꯨꯄꯤ ꯃꯆꯥ ꯑꯃꯅ ꯀꯞꯄꯒꯤ ꯈꯣꯟꯖꯦꯜ ꯌꯥꯝꯅ ꯍꯧꯅ ꯇꯥꯔꯤ꯫ ꯆꯅꯨꯗꯣ ꯈꯣꯟꯖꯦꯜ ꯑꯗꯨ ꯇꯥꯕꯗ ꯃꯤꯀꯞ ꯊꯣꯔꯛꯂꯤ꯫ ꯃꯁꯤꯒꯤ ꯃꯇꯨꯡꯗ ꯆꯅꯨꯅ ꯕꯣꯒꯦꯜꯕꯨ ꯍꯧꯗꯣꯛꯂꯛꯂꯤ꯫ ꯃꯗꯨꯒꯤ ꯃꯇꯨꯡꯗ ꯕꯣꯒꯦꯜꯅ "ꯀꯔꯤ ꯇꯧꯔꯕꯒꯦ?" ꯍꯥꯏꯗꯨꯅ ꯍꯪꯂꯨꯕꯗ ꯆꯅꯨꯅ "ꯅꯨꯄꯤ ꯃꯆꯥ ꯑꯃ ꯅꯣꯡ ꯃꯔꯛꯇ ꯀꯞꯄꯒꯤ ꯈꯣꯟꯖꯦꯜ ꯅꯍꯥꯛ ꯇꯥꯗꯕ꯭ꯔꯥ?" ꯍꯥꯏꯗꯨꯅ ꯍꯪꯂꯛꯄꯗ ꯕꯣꯒꯦꯜꯅꯁꯨ "ꯎꯝ, ꯇꯥꯏ꯫ ꯊꯣꯏꯅ ꯍꯦꯟꯅ ꯈꯟꯖꯤꯜꯂꯨꯔꯅꯨ, ꯇꯨꯝꯃꯁꯤ" ꯍꯥꯏꯗꯨꯅ ꯑꯗꯨꯃꯛ ꯇꯨꯝꯊꯅꯈ꯭ꯔꯤ꯫ ꯃꯇꯝꯗꯤ ꯑꯁꯨꯝ ꯍꯧꯈ꯭ꯔꯤ꯫ ꯆꯅꯨꯁꯨ ꯅꯨꯄꯤ ꯃꯆꯥ ꯑꯃꯒꯤ ꯈꯣꯟꯖꯦꯜ ꯇꯥꯔꯝꯕꯗꯣ ꯇꯥꯈꯤꯗ꯭ꯔꯦ꯫ ꯃꯔꯝ ꯑꯁꯤꯅ ꯆꯅꯨꯁꯨ ꯑꯗꯨꯃꯛ ꯇꯨꯝꯊꯈ꯭ꯔꯦ꯫ ꯃꯍꯥꯛꯅ ꯍꯦꯛ ꯇꯨꯝꯊꯈꯤꯕꯒ ꯆꯅꯨꯁꯦ ꯃꯥꯡꯒꯣꯜꯗ ꯁꯥꯇꯤꯟ ꯑꯃ ꯇꯨꯞꯇꯨꯅ ꯄꯔꯞ ꯄꯔꯞ ꯃꯄꯥꯟꯗ ꯊꯣꯛꯂꯛꯏ꯫ ꯑꯗꯨꯒ ꯁꯨꯃꯥꯡꯗ ꯅꯨꯄꯤ ꯃꯆꯥ ꯑꯃ ꯐꯝꯂꯒ ꯀꯞꯂꯒ ꯂꯩꯔꯤꯕꯗꯨꯒꯤ ꯃꯅꯥꯛꯇ ꯆꯪꯁꯤꯜꯂꯛꯇꯨꯅ ꯆꯅꯨꯅ ꯅꯨꯄꯤ ꯃꯆꯥ ꯑꯗꯨꯕꯨ ꯄꯝꯈꯠꯂꯤ꯫ ꯑꯗꯨꯒ ꯏꯃꯨꯡꯗ ꯄꯔꯞ ꯄꯔꯞ ꯄꯨꯁꯤꯜꯂꯛꯂꯤ꯫ ꯕꯣꯒꯦꯜꯅ "ꯀꯩꯗꯧꯕꯒꯤ ꯑꯉꯥꯡꯗꯨ ꯄꯨꯁꯤꯜꯂꯛꯂꯤꯕꯅꯣ?" ꯍꯥꯏꯗꯨꯅ ꯌꯥꯝꯅ ꯆꯩꯈꯤ꯫ ꯑꯗꯨꯕꯨ ꯈꯪꯍꯧꯗꯅ ꯑꯉꯥꯡ ꯑꯗꯨꯅ ꯕꯣꯒꯦꯜꯗ ꯌꯥꯝꯅ ꯁꯥꯎꯅ ꯌꯦꯡꯈꯤ꯫ ꯑꯗꯨꯒ ꯏꯈꯪ ꯈꯪꯍꯧꯗꯅ ꯆꯅꯨꯒꯤ ꯃꯁꯥ ꯃꯅꯨꯡ ꯑꯗꯨꯗ ꯍꯣꯒꯥꯏꯗꯨꯅ ꯁꯠ ꯂꯤꯠꯁꯤꯟꯈꯤ꯫ ꯍꯥꯏꯕꯗꯤ ꯀꯅꯥꯒꯨꯝꯕ ꯑꯃꯅ ꯊꯕꯥꯛ ꯈꯥꯏꯕ ꯐꯨꯔꯤꯠ ꯑꯃ, ꯃꯥꯒꯤ ꯐꯨꯔꯤꯠ ꯑꯗꯨ ꯐꯠ ꯍꯥꯏꯗꯣꯛꯂꯒ ꯃꯊꯥꯅꯨꯡꯗ ꯆꯪꯁꯤꯟꯈꯤꯕꯒꯨꯝꯅ ꯆꯅꯨꯒꯤ ꯃꯁꯥꯒꯤ ꯎꯟꯁꯥ ꯑꯗꯣ ꯐꯠ ꯍꯥꯏꯗꯣꯛꯂꯒ ꯃꯅꯨꯡꯗ ꯐꯨꯠ ꯆꯪꯁꯤꯟꯈ꯭ꯔꯤꯕꯅꯤ꯫ ꯃꯇꯝ ꯑꯗꯨꯗ ꯆꯅꯨꯅ "ꯀꯩꯅꯣ ꯇꯧꯔꯤꯕꯁꯤꯗꯤ?" ꯍꯥꯏꯗꯨꯅ ꯃꯉꯣꯟꯗꯒꯤ ꯑꯉꯥꯡ ꯑꯗꯣ ꯂꯧꯊꯣꯛꯅꯕ ꯌꯥꯝꯅ ꯀꯟꯅ ꯍꯣꯠꯅꯈꯤ꯫ ꯑꯗꯨꯕꯨ ꯑꯉꯥꯡ ꯑꯗꯨꯅ ꯆꯪꯈꯤꯕ ꯖꯒꯥ ꯑꯗꯣ ꯁꯠ ꯇꯥꯏꯁꯤꯟꯅꯈꯤꯗꯨꯅ ꯍꯥꯟꯅꯒꯨꯝꯅ ꯂꯩꯈ꯭ꯔꯦ꯫ ꯆꯅꯨꯅ ꯐꯔꯪ ꯐꯔꯪ ꯆꯣꯡꯗꯨꯅ "ꯑꯉꯥꯡ ꯑꯃ ꯑꯩꯒꯤ ꯄꯨꯛꯇ ꯆꯪꯈ꯭ꯔꯦ, ꯑꯉꯥꯡ ꯑꯃ ꯑꯩꯒꯤ ꯄꯨꯛꯇ ꯆꯪꯈ꯭ꯔꯦ" ꯍꯥꯏꯗꯨꯅ ꯀꯣꯏꯂꯥꯎ ꯂꯥꯎꯔꯛꯄꯗ ꯕꯣꯒꯦꯜꯅ "ꯀꯩꯗꯧꯔꯒꯦ ꯅꯪꯕꯣ? ꯆꯅꯨ, ꯆꯅꯨ ꯅꯪꯕꯨ ꯀꯩꯗꯧꯔꯒꯦ?" ꯍꯥꯏꯗꯨꯅ ꯃꯁꯥ ꯅꯣꯝꯗꯨꯅ ꯍꯧꯗꯣꯛꯄꯗꯒꯤꯗꯤ ꯆꯅꯨ ꯋꯥꯈꯜ ꯇꯥꯔꯛꯂꯤ꯫ ꯃꯇꯝ ꯑꯗꯨꯗ ꯆꯅꯨꯅ "ꯑꯩꯒꯤ ꯄꯨꯛ ꯃꯅꯨꯡꯗ ꯑꯉꯥꯡ ꯅꯨꯄꯤ ꯃꯆꯥ ꯑꯃ ꯆꯪꯈ꯭ꯔꯕꯅꯤ, ꯁꯨꯃꯥꯏꯅ ꯁꯦꯒꯥꯏꯔꯒ ꯆꯪꯈꯤ, ꯅꯥꯁꯨ ꯅꯥꯗꯦ, ꯀꯩꯅꯣ ꯇꯧꯔꯤꯕꯁꯤꯕꯣ?" ꯍꯥꯏꯗꯨꯅ ꯆꯨꯔꯣꯟ ꯄꯥꯔꯣꯟ ꯂꯣꯜꯂꯛꯄꯗ ꯕꯣꯒꯦꯜꯅ "ꯍꯥꯏ, ꯌꯥꯔꯦ, ꯌꯥꯔꯦ, ꯅꯪꯅꯦ ꯄꯪꯈꯟꯗ ꯈꯟꯖꯤꯜꯂꯕ ꯃꯥꯜꯂꯦ꯫ ꯁꯦ, ꯇꯨ ꯄꯣꯊꯥꯅꯕ ꯇꯧꯔꯁꯤ꯫" ꯑꯗꯨꯝꯅ ꯍꯥꯏꯔꯛꯄꯗ ꯆꯅꯨꯅ "ꯍꯧꯖꯤꯛꯀꯤ ꯃꯪꯗꯣ ꯑꯩꯗꯤ ꯌꯥꯝꯅ ꯀꯤ꯫" ꯕꯣꯒꯦꯜꯅ "ꯍꯣꯏꯁꯦ, ꯍꯣꯏꯁꯦ, ꯑꯩꯈꯣꯏꯅꯦ ꯌꯨꯝ ꯑꯁꯤꯗ ꯂꯩꯔꯔꯣꯏꯗꯕꯅꯤ꯫ ꯍꯌꯦꯡ ꯅꯣꯡ ꯍꯦꯛ ꯉꯥꯟꯕꯒꯅꯦ ꯀꯥ ꯚꯥꯔꯥ ꯑꯗꯨꯗ ꯆꯠꯂꯒꯗꯕꯅꯤ꯫" ꯑꯗꯨꯝꯅ ꯍꯥꯏꯅꯔꯗꯨꯅ ꯕꯣꯒꯦꯜ ꯑꯃꯗꯤ ꯆꯅꯨ ꯇꯨꯝꯊꯅꯈ꯭ꯔꯦ꯫ ꯃꯊꯪꯒꯤ ꯑꯌꯨꯛꯅꯤ꯫ ꯑꯌꯨꯛ ꯑꯉꯟꯕ ꯑꯗꯨꯗ ꯕꯣꯒꯦꯜ ꯑꯃꯗꯤ ꯆꯅꯨ ꯌꯨꯝ ꯍꯣꯡꯅꯅꯕ ꯌꯥꯝꯅ ꯀꯟꯅ ꯐꯤꯔꯣꯜ ꯂꯣꯏꯁꯤꯜꯂꯤ꯫ ꯃꯇꯧ ꯑꯁꯨꯝꯅ ꯐꯤꯔꯣꯜ ꯂꯣꯏꯁꯤꯟꯕ ꯄꯨꯡꯂꯣꯏ ꯂꯣꯏꯔꯕ ꯃꯇꯨꯡꯗ ꯃꯈꯣꯏ ꯊꯣꯔꯛꯂꯤ꯫ ꯑꯗꯨꯒ ꯊꯣꯡ ꯑꯗꯣ ꯄꯣꯅꯥ ꯄꯥꯟꯁꯤꯜꯂꯤ꯫ ꯃꯇꯝ ꯈꯔ ꯌꯨꯝ ꯑꯁꯦ ꯊꯥꯗꯣꯛꯂꯒ ꯊꯅꯝꯒꯗꯧꯔꯤꯕꯅꯤ꯫ ꯀꯥ ꯚꯔꯥꯗ ꯃꯈꯣꯏ ꯂꯩꯔꯨꯒꯗꯧꯔꯤꯕꯅꯤ꯫ ꯃꯗꯨꯒꯤ ꯃꯇꯨꯡ ꯆꯅꯨꯗꯣ ꯄꯔꯞ ꯄꯔꯞ ꯆꯠꯈ꯭ꯔꯤ ꯊꯣꯡꯒꯥꯜꯂꯣꯝꯗ꯫ ꯕꯣꯒꯦꯟꯅ ꯁꯣ ꯂꯣꯟꯁꯤꯜꯂꯒ ꯆꯅꯨꯒꯤ ꯃꯇꯨꯡ ꯏꯟꯅꯒꯦ ꯍꯥꯏꯗꯨꯅ ꯇꯧꯕꯗ, ꯃꯃꯥ ꯍꯦꯛ ꯂꯩꯊꯣꯛꯈꯤꯕꯒ ꯊꯣꯡ ꯑꯗꯨꯗ ꯃꯅꯨꯡꯂꯣꯝꯗꯒꯤ ꯀꯅꯥꯒꯨꯝꯕ ꯑꯃꯅ ꯗꯣꯡ ꯗꯣꯡ ꯊꯤꯜꯂꯛꯏ꯫ ꯋꯥꯔꯤ ꯑꯁꯤꯒꯤ 9ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫